Jana Paki Kuta, even a piece hair. As in Nanga Quinera, but no Pira, I can't the hanging. Why is it? Karidagi, boys, no, Kamaito, I guess. I quit the Amorum Haraga, Sai Chupokana, Nam Soidana, Asukana, Amorum, the Zada later, Natraga, Wakanda, Dumati, Waragan, the Pujika, do no, Sigra Gata, they may walk on the Kalamaga to go. I see you want to Uber. Pimam Uber that you want to him, talk like him, Uber to the boy. Awaba, I'm a Malay Magazuka. At my collector native, Kong Soki Bagan Kaliniva. I do meet the NSC Hoda with the Imai Paisina Upang Baja, Masi Yam, Nunga Itarenga, and I see how the name how is it, Yam Pili. I do Kalayam Kalema. Mamma Bakon to hype another whatever you palo the Nankanaga, they have one of the Kalniva. Aduga I was Nahawe Baginico. I know Kong Yotki Hapa Chali College. I know Hanoi Ragadi, I know Manato, Chali Sunga Moiko. Aduga Kong Yotki Hapagazu, Hanura Richapanga Moy Kangiva. Aduma Tamduga, I gi Karam the late Ragadi. I just Karam among the Pong Tara, she and I can't. Same kind of talk about it. Hi, Rora. I can't hang by one. Mama, I look okay. My meaning a sea like number is opening. Aduga Mama, Mama, is in our Mama, Ima Benco. Why would take any average lager, Tenari? Adamama, Wakanda, I am the cunning of Mam Labor, Aduga, hanging of Mam Labor Zulay. I don't act on why and I was a man to say, okay. I used to love that Vanina. Mamma called me when I was young Nuxia Marawa. Imam and a question among you, hungry. Jana Paki Kuta, even a piece hair. As in Nanga Quinera, but no Pira, I can't the hanging. I got Quinera Mataro Takaraba. I don't like any yet. Oh, Pagita Unema. Oh, I know Jumda Leboka and the YouTube over there. Maggie Mamasina. I want a power of oh, Janapi Kong Kapatarani. Ado Kong Kakragadi, Yoti Kong Hapazilupa Kiatai. Aduga Kakramatum Karikamai Tokai to Hangapa. oh, I know Kariki Kato no Hangba. My Kong Cancer Oven Haba. oh, I do the Zahika Sudan Madanga Charlie. Drown those we have a Hido. oh, I know do the Mangang. Kakta with the doctor and Yaro Kaktani. Mokam Nar, but Sapangam Driver. Saudo, Solapagi. I don't know why the Kakpatara. Kamatunga, Yoki Kong Hapa, Chapa Hagam, when he came to and Haven. So the Kakpat and a magic can surgery. But I'm La Leva. I don't know. Haru Kaka, my another Paroeva. A hand by head, or Pokang boy, and I'm getting the Daba. I do Tabadi, I do not know Pokena. Kong the Chapa Karangam, the Rapatangai. A Muk Magi. Church of the Langster Handila Padagi, Massage, Langster, ESC Pogumba, Yam, the Tingle by Tarangan. But the video got one Tarapokanda, Yam Nunga to buy Tara. I did any college. I get it in now, Gimachawa and Magadi. I carry you and winning a share. I give each hour and Magadi. Adomina, Shagi is a Imachima now, not to Imari Natragaso. Yam Nuxiba, a koi Mimo, Yam Nuxibum to Yananga. Come Ganda Carionit and Gum Dianaco. Ma'am, the Gizina Matingi give a call. Other Mam to Google Pay the Pachaga Haptang line with Curtis Matingi. I do the night Kangreba. I'm telling you, Chatkan Yangan, Unarugina. Oh, Kailan the Yo Bizarro. A quake Sinjamay, my Bamlaka do. Oh, Marang Kong, or Morango, Hiran Kong, Marang Kong, Harang Kong, as I did Karachalagale. I did lie. Laga my body is out. I don't miss a magic Maraure, Mamma Takom the Baila. Oh. I don't miss any man of color. Oh, it's some hap of my photo as a white and some the happeneba. Came out having some deloy, Captain Killoy. Oh, I took a pot. I think Maggie, but then Michigan, I know Polo could be any. Poison Kakaga, Madame Harawe. Oh, Aduga, I know Kaisaning, but I know about the Yen Tonga, and Kakadi Oxaning, the Mananoga, Kakano, Niji Gas in Hivaneva. Aduga.
ꯑꯩ ꯃꯥꯏ ꯕꯥꯔꯗꯦꯁꯦ ꯌꯥꯎꯔ ꯆꯠꯂ ꯃꯇꯨꯡꯗ ꯈꯔꯅꯤ ꯃꯇꯨꯡꯗ ꯅꯨꯃꯤꯠ ꯅꯤꯅꯤ ꯍꯨꯝꯅꯤ ꯃꯇꯨꯡꯗ ꯃꯥꯏ ꯃꯁꯥꯁꯦ ꯅꯥꯁꯤꯜꯂꯛꯄꯩ ꯋꯥꯅꯤ ꯑꯗꯩꯗꯤ ꯑꯃꯨꯛ ꯌꯦꯡꯀꯥꯟꯗ ꯂꯪꯁꯇ ꯀꯦꯟꯁꯔ ꯁꯦꯜꯁꯦ ꯌꯥꯝꯃꯕꯅꯤꯅ ꯁꯣꯔ ꯍꯣꯟꯕꯁꯦ ꯋꯥꯔꯛꯄ ꯑꯉꯥꯡꯁꯦ ꯍꯤꯞꯄ ꯁꯨꯡꯇꯨꯝ ꯇꯨꯝꯃꯛꯇ꯭ꯔꯦ ꯐꯝꯃꯒ ꯑꯗꯨꯝ ꯃꯃꯥꯅ ꯉꯥ ꯇꯨꯝꯕ ꯁꯨꯃꯥꯏꯅ ꯇꯨꯝ ꯇꯥꯕ ꯑꯗꯨꯒ ꯃꯃꯛꯇꯩ ꯆꯠꯂ ꯑꯗꯨꯝ ꯎꯅꯕ ꯄꯨꯜꯂꯛꯄꯗ ꯑꯗꯨꯝ ꯑꯩꯉꯣꯟꯗ ꯅꯨꯡꯉꯥꯏꯔꯛꯇꯕ ꯅꯨꯡꯁꯤꯔꯛꯄ ꯍꯦꯜꯂꯛꯄ ꯑꯗꯨꯒ ꯑꯩꯅ ꯈꯜꯂꯤꯁꯤꯅ ꯑꯩꯅ ꯀꯣꯏꯍꯟꯒꯦꯅ ꯄꯨꯊꯣꯛꯄꯤꯒꯦ ꯈꯜꯂꯝꯕ ꯁꯥꯔꯦ ꯑꯉꯥꯡꯁꯦ ꯃꯁꯤꯃꯗꯤ ꯑꯣꯏꯒꯗꯧ ꯃꯥꯜꯂꯛꯇ꯭ꯔꯦꯅ ꯄꯨꯛꯅꯤꯡꯁꯦ ꯅꯨꯡꯉꯥꯏꯇꯕ ꯑꯗꯩꯗꯤ ꯍꯣꯁꯄꯤꯇꯥꯜꯗ ꯑꯃꯨꯛ ꯄꯨꯈꯠꯄ ꯌꯥꯎꯔꯦ ꯑꯗꯨꯃꯥꯏꯅ ꯇꯧꯅ ꯃꯥ ꯅꯥꯕꯗꯣ ꯍꯦꯟꯖꯤꯜꯂꯛꯄꯗꯒꯤ ꯃꯥꯁꯦ ꯂꯩꯈꯤꯗ꯭ꯔꯦ ꯉꯔꯥꯡꯁꯦ ꯊꯥ ꯐꯥꯕꯒꯤ ꯃꯥꯒꯤ ꯎꯁꯣꯞ ꯌꯥꯎꯕꯅꯦ ꯁꯣꯔꯥꯠꯁꯨ ꯌꯥꯎꯔꯦ ꯂꯣꯏ ꯌꯥꯎꯔꯦ ꯑꯩꯅ ꯑꯗꯨꯗ ꯑꯩꯅ ꯃꯥꯕꯨ ꯀꯣꯏꯕ ꯄꯨꯊꯣꯛꯀꯦ ꯈꯟꯕꯁꯦ ꯐꯪꯍꯧꯗ꯭ꯔꯕꯅꯤꯅꯀꯣ ꯈꯨꯠꯇ ꯌꯦꯛꯑꯒ ꯑꯩꯅ ꯆꯠꯄ ꯃꯐꯝ ꯈꯨꯗꯤꯡꯗ ꯏꯆꯥꯁꯦ ꯄꯨꯔꯒꯦꯅ ꯑꯩꯅ ꯌꯦꯛꯈꯤꯕꯅꯤ ꯍꯥꯏꯇꯥꯔꯦ ꯑꯩ ꯈꯪꯗꯗꯅ ꯈꯪꯗꯗꯒꯤ ꯍꯪꯕꯒꯤ ꯃꯃꯥꯗꯨꯁꯨ ꯑꯩꯅ ꯌꯥꯝꯅ ꯀꯩꯅꯣ ꯇꯧꯅ ꯃꯌꯦꯛ ꯁꯦꯡꯅ ꯍꯥꯏꯕꯅꯤ ꯍꯥꯏꯇꯥꯔꯦ ꯌꯥꯎꯔꯦ ꯌꯥꯎꯔꯦ ꯊꯣꯏꯕꯤ ꯀꯧꯋꯦꯕꯀꯣ ꯏꯆꯥ ꯊꯣꯏꯕꯤꯗ ꯑꯗꯨꯝ ꯄꯨꯔ ꯆꯠꯂꯒꯦ ꯍꯥꯏꯅ ꯑꯗꯨꯝ ꯌꯦꯛꯈꯤꯕ ꯍꯥꯏꯇꯥꯔꯦ ꯑꯗꯨꯅ ꯃꯔꯤ ꯃꯇꯥ ꯊꯣꯛꯇ꯭ꯔꯒꯁꯨ ꯃꯥꯅꯤ ꯀꯩꯝꯇ ꯋꯥꯔꯤ ꯂꯩꯇꯦ ꯅꯪꯕꯨ ꯅꯨꯡꯁꯤꯔꯗꯤ ꯑꯉꯥꯡꯁꯤꯡ ꯂꯣꯏꯅ ꯏꯆꯥꯒꯨꯝꯕ ꯉꯥꯛꯇꯅꯤ ꯏꯃꯥꯒꯨꯝꯕ ꯉꯥꯛꯇꯅꯤ ꯑꯗꯨꯒꯤ ꯋꯥꯈꯜꯗꯣ ꯑꯩꯈꯣꯏ ꯃꯩꯇꯩ ꯑꯃ ꯑꯣꯏꯔꯗꯤ ꯂꯣꯏ ꯅꯨꯡꯁꯤꯅꯕ ꯇꯥꯏ ꯍꯥꯏꯅ ꯑꯩꯅ ꯈꯟꯈꯤꯕ ꯍꯥꯏꯇꯥꯔꯦ ꯑꯗꯨꯃꯥꯏꯅ ꯇꯧꯅ ꯌꯦꯛꯈꯤꯕꯅꯦ ꯑꯗꯨꯒ ꯈ꯭ꯋꯥꯏ ꯅꯨꯡꯁꯤꯕꯅ ꯃꯥꯅ ꯑꯩꯁꯦ ꯄꯤꯖꯒꯅꯤ ꯍꯥꯏꯅ ꯃꯥꯒꯤ ꯃꯣꯕꯥꯏꯜ ꯑꯄꯥꯛꯄ ꯑꯃ ꯂꯩꯕ ꯑꯗꯨꯒꯤ ꯃꯈꯥꯗ ꯁꯦꯟꯒ ꯌꯥꯝ ꯇꯨꯡꯁꯤꯜꯂ ꯊꯝꯖꯔꯝꯃꯤꯕ 500 ꯆꯅꯤꯌꯣ 500 ꯆꯅꯤꯌꯣ ꯁꯤ ꯀꯀꯥ ꯂꯥꯛꯑꯀꯥꯟꯗ ꯀꯀꯥꯒꯤ ꯅꯨꯃꯤꯠꯇ ꯑꯩꯅ ꯂꯣꯏ ꯂꯩꯗꯣꯏꯅꯦꯅ ꯑꯗꯨꯒꯗꯣ ꯀꯣꯟꯅ ꯎꯔꯛꯄ ꯀꯥꯟꯗ ꯍꯦꯟꯅ ꯅꯨꯡꯉꯥꯏꯇꯕ ꯄꯣꯛꯂꯛꯄ ꯑꯩꯅ ꯑꯗꯨꯃꯥꯏꯅ ꯇꯧꯅ ꯃꯥꯁꯦ ꯂꯩꯈꯤꯗ꯭ꯔꯦ ꯍꯥꯏꯇꯥꯔꯦ ꯑꯗꯣ ꯁꯛ ꯃꯥꯏ ꯈꯪꯅꯕ ꯌꯥꯝ ꯅꯨꯡꯉꯥꯏ ꯃꯃꯥ ꯑꯩꯈꯣꯏ ꯃꯃꯥꯒꯤ ꯃꯤꯡꯅ ꯀꯩꯅꯣ ꯑꯝꯇꯪ ꯑꯃꯃꯝ ꯂꯣꯏꯅ ꯁꯛ ꯃꯥꯏ ꯈꯪꯅꯁꯤ ꯍꯥꯏꯕ ꯇꯥꯔꯦ ꯉꯁꯤ ꯑꯩꯅ ꯑꯍꯥꯟꯕ ꯑꯣꯏꯕꯅꯤꯅ ꯂꯥꯛꯄꯁꯦ ꯑꯩꯒꯤ ꯃꯤꯡꯗꯤ ꯌꯥꯝ ꯐꯖꯩ ꯁꯅꯥꯃꯅꯤ ꯀꯧꯋꯦ ꯑꯣ ꯁꯅꯥꯃꯅꯤ ꯁꯅꯥꯃꯅꯤ ꯁꯅꯥꯁꯨ ꯃꯅꯤꯁꯨ ꯂꯣꯏ ꯌꯥꯎꯔꯦ ꯏꯃꯥꯗ ꯑꯩꯗꯤ ꯎꯃꯦꯁꯣꯔꯤ ꯀꯧꯋꯦ ꯏꯃꯥꯒꯤꯗꯤ ꯏꯃꯥꯒꯤ ꯃꯤꯡꯗꯤ ꯃꯣꯃꯣꯟ ꯀꯧꯋꯤ ꯇꯞꯅ ꯃꯊꯪ ꯑꯗꯨꯝ ꯍꯥꯏꯕꯤꯔꯣ ꯑꯩꯒꯤ ꯃꯤꯡꯅ ꯊꯧꯖꯣꯝ ꯃꯤꯅꯥ ꯀꯧꯋꯦ ꯁꯤ ꯃꯔꯛꯁꯤꯗ ꯑꯩꯅ ꯀꯩꯒꯨꯝꯕ ꯑꯝꯇ ꯏꯕꯨꯡꯉꯣꯗ ꯍꯪꯖꯒꯦ ꯍꯪꯕꯤꯌꯨ ꯑꯗꯨꯅꯤ ꯅꯨꯡꯉꯥꯏꯔꯤꯁꯦ ꯋꯥꯔꯤ ꯁꯥꯟꯅꯁꯦ ꯀꯔꯤꯗꯒꯤ ꯑꯣꯏꯈꯤꯕꯅꯣ ꯀꯃꯥꯏꯅ ꯇꯧꯕꯅꯣ ꯑꯩꯒꯤꯁꯦ 2020ꯗꯀꯣ ꯑꯩꯈꯣꯏꯒꯤ ꯅꯨꯃꯤꯠꯁꯦ ꯖꯅꯋꯥꯔꯤꯒꯤ ꯗꯦꯠ 13 ꯖꯅꯋꯥꯔꯤꯒꯤ ꯑꯩꯈꯣꯏꯒꯤ ꯍꯥꯏꯗꯤ ꯗꯗꯥꯒꯤ ꯂꯨꯍꯣꯡꯕꯗ ꯅꯛꯁꯤꯜꯂꯛꯄ ꯑꯗꯨꯗ ꯑꯩꯈꯣꯏ ꯄꯤꯕꯥ ꯑꯍꯨꯝꯅꯤꯕ ꯑꯩꯅ ꯌꯥꯏꯃ ꯑꯇꯣꯝꯕ ꯅꯨꯄꯥ ꯆꯤꯆꯦꯗꯤ ꯂꯨꯍꯣꯡꯈꯤꯕ ꯀꯨꯏꯔꯦꯕ ꯑꯗꯨꯅ ꯄꯤꯕꯥ ꯑꯍꯨꯝꯒꯤ ꯂꯨꯍꯣꯡꯕ ꯂꯥꯛꯄꯁꯦ ꯌꯥꯝ ꯍꯔꯥꯎꯕ ꯍꯥꯏꯇꯥꯔꯦ ꯑꯩꯉꯣꯟꯗ ꯗꯗꯥ ꯍꯣꯡꯗꯣꯔꯦꯅ ꯑꯗꯨꯒꯤ ꯕꯖꯥꯔ ꯅꯨꯡꯖꯥꯔ ꯇꯧꯕ ꯆꯠꯄꯅꯦꯕ ꯍꯜꯂꯛꯄꯗ ꯄꯣꯠ ꯆꯩ ꯈꯔ ꯂꯩꯔꯒ ꯒꯥꯔꯤꯁꯦ ꯁꯣꯝꯗ ꯊꯝꯕ ꯑꯩꯅ ꯑꯁꯣꯝ ꯋꯥꯡꯃꯗꯩ ꯂꯥꯛꯑꯒ ꯒꯥꯔꯤꯁꯦ ꯊꯣꯡ ꯍꯥꯡꯒꯦ ꯇꯧꯕ ꯅꯪꯍꯧꯗꯣꯏ ꯋꯥꯅꯤ ꯑꯗꯨꯝ ꯄꯥꯏꯔ ꯆꯠꯈꯔꯦ ꯀꯥꯔ ꯑꯃꯅ ꯂꯥꯛꯑꯀꯥꯟꯗ ꯊꯣꯡꯕ ꯄꯥꯏꯈꯤꯕ ꯑꯗꯨꯗꯒꯤ ꯑꯗꯨꯝ ꯁꯣꯛꯈꯤꯕ ꯍꯥꯏꯇꯥꯔꯦ ꯑꯗ ꯏꯕꯨꯡꯉꯣꯒꯤ ꯂꯥꯏꯕꯛ ꯊꯤꯔꯕ ꯉꯁꯤ ꯍꯤꯡꯉꯤꯕ ꯄꯨꯟꯁꯤ ꯃꯔꯦꯟꯁꯤꯀꯣ ꯏꯕꯨꯡꯉꯣꯅ ꯐꯦꯁꯇ ꯎꯖꯕ ꯃꯇꯝꯗ ꯑꯗꯨꯛ ꯃꯇꯤꯛ ꯋꯥꯈꯜ ꯆꯥꯎꯊꯣꯛꯅ 이붕어는 같이 힘부 우저버지다네고 때문에 ꯌꯥꯝ ꯅꯨꯡꯉꯥꯏꯕ ꯑꯃ ꯄꯣꯛꯆꯕ ꯍꯥꯏꯇꯥꯔꯦ ꯉꯁꯤ ꯑꯩꯈꯣꯏꯗꯤ ꯑꯃꯔꯣꯝ ꯊꯥꯔꯒ ꯏꯆꯥ ꯏꯁꯨ ꯄꯣꯛꯇꯅ ꯅꯥꯝꯃ ꯁꯣꯏꯗꯗꯅ ꯑꯁꯨꯛ ꯋꯥꯅ ꯑꯃꯔꯣꯝꯗ ꯆꯥꯗ ꯂꯩꯇ꯭ꯔꯒ ꯅꯠꯇ꯭ꯔꯒꯁꯨ ꯋꯥꯈꯟꯁꯦ ꯑꯗꯨꯛ ꯃꯇꯤꯛ ꯋꯥꯔꯀꯥꯟꯗ ꯑꯩꯈꯣꯏꯁꯦ ꯀꯩꯗꯧꯗꯣꯏꯅꯣ ꯁꯤꯈ꯭ꯔꯒꯦ ꯀꯥꯟꯗ ꯏꯇꯩꯃꯩ ꯋꯥꯈꯟꯗ ꯈꯜꯂꯝꯃꯒꯁꯨꯀꯣ ꯉꯁꯤ 이붕어는 우ꯕꯒꯤ 이붕어ꯒꯤ ꯐꯤꯕꯝꯁꯦ ꯎꯕꯗ 이붕어는 ꯆꯥꯎꯊꯣꯛꯅ ꯍꯤꯡꯕ ꯎꯕꯁꯤꯗꯀꯣ ꯑꯩꯈꯣꯏꯒꯤ ꯑꯋꯥꯕ ꯃꯌꯥꯝ ꯑꯃ ꯂꯩꯔꯝꯃꯒꯁꯨꯀꯣ ꯉꯁꯤ 이붕어ꯁꯤ ꯎꯕꯗ ꯑꯩꯈꯣꯏ ꯀꯣꯛꯑꯦꯕ ꯑꯗ ꯑꯩ 이태ꯃꯅ ꯅꯉꯣꯟꯗ ꯕꯣꯔ ꯄꯤꯅꯤꯡꯕꯗꯤꯀꯣ ꯃꯇꯝ ꯈꯨꯗꯤꯡꯃꯛꯇ ꯅꯪꯅ ꯅꯥꯀꯜ ꯑꯃꯗ ꯁꯣꯏꯔꯒꯁꯨꯀꯣ ꯉꯁꯤ 이마 이자 ꯃꯌꯥꯝ ꯂꯩꯌꯦꯅ ꯅꯪꯅ ꯄꯨꯛꯆꯦꯜ ꯆꯥꯎꯅ ꯂꯥꯛꯏꯁꯦ ꯃꯇꯝ ꯈꯨꯗꯤꯡꯃꯛꯇ ꯁꯥꯡꯅ ꯄꯨꯟꯁꯤ ꯅꯨꯡꯁꯥꯡꯕꯁꯨ 어유 ꯑꯗꯨꯒ 이붕어ꯒꯤ ꯑꯉꯝꯕꯁꯨꯀꯣ ꯑꯩꯈꯣꯏ ꯏꯁꯣꯔ ꯈꯨꯡꯒꯪꯁꯤꯅ ꯑꯗꯩ ꯑꯩꯍꯥꯛꯅ ꯑꯣꯏꯔꯒꯁꯨ 이붕어ꯒꯤꯗꯃꯛꯇ ꯑꯩꯈꯣꯏ ꯃꯇꯦꯡꯁꯦ ꯑꯗꯨꯝ ꯃꯇꯝ ꯈꯨꯗꯤꯡꯃꯛꯇ ꯑꯩꯈꯣꯏ ꯂꯦꯞꯇꯅ ꯑꯗꯨꯝ ꯇꯧꯖꯒꯦ ꯑꯗꯨ ꯄꯨꯟꯁꯤ ꯁꯥꯡꯅ ꯍꯤꯡꯕꯤꯌꯨ 이태모주 ꯑꯋꯥꯕ ꯃꯌꯥꯝꯗꯣ ꯉꯁꯤꯗꯩ ꯀꯣꯛꯆꯔꯀꯥꯟꯗꯅꯦ 이붕어ꯒꯤ ꯃꯇꯦꯡ ꯄꯥꯡꯕ ꯉꯝꯕ ꯑꯩꯈꯣꯏꯁꯨ ꯄꯨꯟꯁꯤ ꯁꯥꯡꯅ ꯍꯤꯡꯕ ꯉꯝꯕ ꯑꯣꯏꯖꯔꯒꯦ ꯉꯁꯤ ꯑꯩꯒꯤ ꯏꯃꯤꯡꯗꯤꯀꯣ ꯏꯇ꯭ꯔꯣꯝ ꯇꯣꯝꯕꯤ ꯃꯆꯥ ꯑꯩꯒꯤꯅ ꯊꯧꯖꯣꯝ ꯅꯅꯥꯎ ꯑꯩꯅ ꯋꯥꯍꯦꯡꯕ ꯃꯂꯌꯥ ꯑꯩꯒꯤꯅ ꯋꯥꯍꯦꯡꯕ ꯕꯤꯃꯣꯂꯥ 이붕어는 ꯁꯨꯃꯥꯏꯅ ꯂꯥꯛꯇꯅ ꯃꯌꯥꯝꯒ ꯎꯅꯕꯤꯁꯦ ꯁꯤꯃꯨꯛ ꯅꯨꯡꯉꯥꯏꯕ ꯂꯩꯇꯦ ꯑꯩꯈꯣꯏꯒꯤꯗꯤ ꯃꯌꯥꯝꯅ ꯊꯥꯒꯠꯆꯔꯤ ꯑꯩꯁꯨ ꯅꯨꯡꯉꯥꯏ ꯊꯧꯖꯣꯝ ꯂꯩꯃ
ꯗꯗꯥꯁꯦ ꯁꯨꯃꯥꯏꯅ ꯂꯥꯛꯄꯁꯦ ꯌꯥꯝ ꯍꯔꯥꯎꯋꯦ ꯌꯥꯝꯅ ꯅꯍꯥꯟꯈꯩ ꯁꯨꯝ ꯐꯣꯟꯗ ꯎꯖꯔꯒꯁꯨꯀꯣ ꯗꯥꯏꯔꯦꯛ ꯁꯨꯃꯥꯏꯅ ꯎꯕꯁꯦ ꯌꯥꯝ ꯊꯤ ꯍꯔꯥꯎꯋꯦ ꯗꯗꯥꯁꯨ ꯄꯨꯟꯁꯤ ꯅꯨꯡꯁꯥꯡꯅ ꯍꯤꯡꯕ ꯑꯣꯏꯕꯤꯌꯨ ꯅꯆꯜꯂꯣꯏꯁꯨ ꯑꯣꯏꯖꯒꯦ ꯍꯣꯏ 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 ꯑꯣꯏꯗꯣꯏꯅꯦ ꯑꯩꯒꯤꯅ ꯍꯣꯏ ꯄꯔꯃꯦꯟꯗꯣꯅꯤ ꯑꯩꯒꯤꯅ ꯍꯣꯏꯗꯣꯝ ꯊꯥꯞꯂꯦ ꯍꯥꯏꯕꯤꯌꯨ ꯏꯁꯨꯅ ꯀꯩ ꯍꯥꯏꯕ Isu ni pang kaya ke bobo kayo Facebook ni lai nang YouTube ni do lai hai bai ngon da hai ko ri no ne ma na Facebook ni yeng wa lao YouTube ta ki ni do yeng wa lao ai na khoi da lao re na kan na kau ye ba isu ji ma sa ni pa an ji na da ai na kana no ne yeng ge cha le hero ji ka Noi duka manung da phamba da ai chep thara ga sora wai la ga da hai na noi ma ma ngam da ba da chala ba ado ai la kan da chakhare ado kari ai ge nang go da re do hai Jadi ai sida lai da pau na ko ban phang ni mayam pun bi da mi jai ta ทั้งหมดทั้งเป่าให้เนี่ยละ yam nu si matam kai thok ta nai jong da thok pi ra ga pun bi ba se พบแต่ที่ใจอยู่ ai si yam nu si ai ta le ke nong masa gi jum dong puding da busy oi nei nga ta ni ba ko adu da gi cha la ya na matam kai thok ta na thok pi ga samai na isa una ge na kan bi ba se yam haraw ya ta le so adu na mafam chalu khuding loi khang na ta na ba ima samai nu si ba tholok pa se ai nga da su yam na thauna oi ha ba ta asunda kai ko ima mana wakhan nu ai ta ha ma do asibu nu ai ti ha ba do khan ma ya ti ha ba drone ga tau da na tau lai sibu drone tau la di asai ma pham da tau ge hai ba gi sang ama adum sang lai ra roi ha ba tum mi ngai da kana khang ni pai la ga sai tha ga ra mo sum he jalak ka mai tau do no khang de ha ba lai ba ki rang se aduna ai ba hai ko di ko mo sa di o de amagi o de mai sem to ti ꯄꯥꯜꯂꯕꯅꯤꯅ ꯀꯣ ꯑꯗꯒꯤ ꯑꯩꯈꯣꯏꯁꯦ ꯀꯔꯤꯃꯠꯇ ꯋꯥꯠꯄ ꯅꯠꯇꯦ ꯅꯠꯇ꯭ꯔꯥ ꯑꯗꯩꯗ ꯁꯨꯝ ꯋꯥꯈꯜꯁꯦ ꯁꯨꯝ ꯌꯨꯝꯒꯤ ꯅꯨꯄꯤ ꯑꯣꯏꯕ ꯍꯥꯏꯁꯤꯗꯤ ꯋꯥꯈꯜꯁꯦ ꯃꯊꯪ ꯑꯗꯨꯝ ꯈꯟꯖꯟꯕꯅꯤꯅ ꯏꯁꯥꯗꯤ ꯑꯋꯥꯕ ꯑꯣꯏꯌꯦꯕꯀꯣ ꯑꯗꯨꯅ ꯏꯁ ꯀꯩꯗꯧꯗꯣꯏꯅꯣꯗ ꯋꯥꯗꯧ ꯁꯔꯨꯛꯄꯨꯗꯤ ꯑꯥꯎ ꯁꯤꯖꯈ꯭ꯔꯒꯦꯗ ꯋꯥꯈꯜꯁꯦ ꯈꯜꯂꯨꯏꯕꯀꯣ ꯑꯗ ꯉꯁꯤ ꯏꯕꯨꯡꯉꯣꯅ ꯄꯨꯛꯆꯦꯜ ꯌꯥꯝ ꯆꯥꯎꯅ ꯍꯥꯏꯕꯗꯤ ꯋꯥꯈꯜ ꯌꯥꯝ ꯅꯨꯡꯉꯥꯏꯅ ꯉꯁꯤ ꯑꯩꯈꯣꯏꯁꯤꯕꯨ ꯎꯅꯅꯦ ꯂꯥꯛꯑꯒ ꯍꯥꯏꯕꯗꯤ ꯀꯩ ꯍꯥꯏꯗꯣꯏꯅꯣ ꯈꯪꯗꯦ ꯑꯩꯁꯨꯀꯣ ꯑꯗ ꯑꯩꯈꯣꯏꯅ ꯀꯔꯤꯝ ꯋꯥꯠꯇꯕ ꯑꯩꯈꯣꯏꯅ ꯁꯤꯖꯔꯒꯦ ꯈꯜꯂꯨꯏ ꯏꯕꯨꯡꯉꯣꯅꯗꯤ ꯉꯁꯤ ꯇꯥꯏꯕꯪ ꯁꯪꯁꯥꯔꯁꯤꯗ ꯍꯤꯡꯉꯒ ꯀꯩꯒꯨꯝꯕ ꯑꯝꯇ ꯑꯣꯏꯁꯨ ꯇꯧꯔꯝꯒꯦꯅ ꯈꯜꯂꯒ ꯉꯁꯤ ꯂꯥꯛꯄꯤꯔꯤꯁꯦ ꯏꯕꯨꯡꯉꯣꯁꯦ ꯎꯕꯗ ꯑꯗꯨꯛ ꯃꯇꯤꯛ ꯏꯇꯩꯃꯅ ꯊꯋꯥꯏꯁꯦ ꯅꯨꯡꯉꯥꯏ ꯍꯥꯏꯕ ai ngasai gari macha thau lak pa o ba kana o ꯑꯩꯈꯣꯏ ꯑꯗꯨꯃꯛꯇꯤ ꯎꯖꯍꯧꯗ꯭ꯔꯦ sidanim gom de adu ni ha ai ji hana di khangam ponte na ma thau ba ya ni ya dum thaura ga ngamak pa ni ba ko adu nei mate ma thau ge na lak pa thau jing thau ong hap ta bi na ai di mi gi wakhan je hana di son gi khong gi na ngak ka ta ba ni ha do hoji ki nau na thau ta pa na tu gi ni na pa khal le thau ju thau de ki ju ki hoji ki som na ga ta kok sina ko ta ma yaw do sina ga ta ngak pa ta na adu ma dwai do thau ba ngam gi ba adu na wakhan ha je nungai thok pa hai ba takpi ba hai ba isana isau takpi ba ko nungai wakhan nungai ba adu na imai bel khoina adi jum amamam leiraga awa ba ji loinam ki leidoni ko ai ga awa ba jina makhan amani ba adu aina khwai ai ju admai khalak ta ba natti ba khong sok ki ba kan khali ni ba adu ga mitta aina si hauda bida imai pai sina u phang ba ja masi yam nungai hai ta re ngoda anai si hauda nei hing hawi se yam pele adu ga thuna chappa ngam na bo na ba ta na chahi amani je am honai gari ga thau jana hojik lai sina khoi ni ta ai thau lai ni ko asi ju ngam da ba ya de mingor da thawan lai do na ai ngam da ba ni khong phaba isin na myam thau bai ta ba lai gari ai thauri ko ada mai na moi ju he na thauna oi kani ai na ngam ga je na adu ga ai wakhan da mai lak pa ya de si ba ya de adu ga jung gi mi ura harau samai na myam se akhoi gi iphrup sina isa mai te mo ba nu si ba he ko mane chat kani myam ju thengna rakini adu samai no ju ai bu hai di ima sing na khangalam ngani ai je kana na adu mai khalak pa dei ngasi thoklak pa ni ha ta aduna ai di sigi punsi phangi je si am nungai ha ta aduna hojikti nong khak chakhi ba ji ba pamu hai ta ai na hana khong ani yaw ka na khalam ba ga hojik khan ba ga
ꯈꯪꯍꯧꯗꯅ ꯁꯨꯃꯥꯏꯅ ꯑꯣꯏꯕꯁꯦ ꯄꯨꯡ ꯑꯅꯤ ꯌꯥꯎꯔꯝꯃꯒꯁꯨ ꯉꯁꯤ ꯃꯅꯤꯄꯨꯔ ꯑꯩꯈꯣꯏ ꯁꯤꯗ ꯊꯣꯛꯂꯛꯑꯀꯥꯟꯗ ꯂꯥꯛꯏꯁꯤ ꯂꯥꯛꯑꯣꯏ ꯍꯣꯏ ꯍꯥꯟꯅꯗꯤꯁꯨ ꯂꯥꯛꯑꯦ ꯃꯃꯥ ꯑꯩꯁꯦ ꯑꯣ ꯑꯩꯁꯦ ꯍꯥꯏꯗꯤ ꯄꯤꯛꯏꯉꯩꯗꯩ ꯑꯗꯨꯝ ꯕꯟ ꯐꯪꯉꯁꯨ ꯕꯕꯥ ꯃꯅꯤꯄꯨꯔꯗ ꯃꯔꯤ ꯃꯇꯥ ꯂꯩ ꯍꯥꯏ ꯀꯔꯝ ꯀꯥꯟꯗ ꯄꯨꯒꯅꯤ ꯀꯥꯏꯅ ꯄꯤꯛꯏꯉꯩꯗꯒꯤ ꯀ꯭ꯂꯥꯁ 3, 4 ꯇꯝꯕꯗꯩ ꯑꯗꯨꯝ ꯍꯪꯉꯤꯕ ꯍꯣꯏ ꯑꯗꯨꯅ 4, 5 ꯀꯥꯀꯥꯟꯗ ꯕꯕꯥꯅ ꯑꯝꯇꯪ ꯄꯨꯕꯤꯔꯦ ꯑꯩꯒꯤ ꯃꯔꯤ ꯃꯇꯥ ꯕꯤꯁꯦꯝꯄꯨꯔꯗ ꯂꯩꯕ ꯅꯝꯕꯣꯜꯗꯁꯨ ꯂꯩ ꯅꯝꯕꯣꯜꯒꯤꯁꯤꯅ ꯀꯣꯟꯅ ꯈꯪꯉꯛꯄꯅꯦ ꯏꯄꯨꯒꯤ ꯃꯔꯤ ꯃꯇꯥ ꯁꯨꯃꯥꯏꯅ ꯂꯩ ꯍꯥꯏꯕꯗꯣ ꯊꯤꯒꯠꯂꯛꯄꯗ ꯑꯗꯨꯅ ꯑꯗꯨꯃꯥꯏꯅ ꯂꯥꯛꯄꯗꯩꯅ ꯃꯅꯤꯄꯨꯔꯗ ꯑꯩꯅ ꯄꯤꯛꯏꯉꯩꯗ ꯂꯥꯛꯄꯗ ꯃꯌꯥꯝ ꯑꯃ ꯃꯩꯇꯩ ꯎꯕꯁꯦ ꯑꯩꯈꯣꯏꯅ ꯃꯌꯥꯝ ꯃꯔꯛꯇ ꯆꯥꯎꯕꯅꯤꯅꯀꯣ ꯄꯨꯛꯅꯤꯡꯗ ꯌꯥꯝ ꯅꯨꯡꯁꯤꯕ ꯐꯥꯎꯕ ꯍꯥꯏꯇꯥꯔꯦ ꯃꯌꯥꯝ ꯏꯃꯥ ꯏꯕꯦꯜ ꯏꯆꯤꯟ ꯏꯅꯥꯎ ꯉꯥꯛꯇ ꯑꯁ ꯑꯩꯈꯣꯏꯒꯤ ꯃꯩꯇꯩ ꯉꯥꯛꯇꯒꯤ ꯂꯝꯅꯤꯀꯣ ꯍꯥꯏꯕꯗ ꯋꯥꯈꯜꯗ ꯑꯗꯨꯃꯥꯏꯅ ꯃꯅꯤꯄꯨꯔꯁꯦ ꯅꯨꯡꯁꯤꯕ ꯑꯗꯨꯅ ꯈꯔ ꯆꯥꯎꯔꯛꯄꯗꯩꯁꯨ ꯁꯨꯝ ꯐꯪꯕꯒ ꯑꯩ ꯀꯣꯏꯅꯤꯡꯉꯤ ꯃꯅꯤꯄꯨꯔꯗꯕꯨ ꯍꯥꯏꯔꯗꯤ ꯃꯅꯤꯄꯨꯔꯗ ꯃꯔꯤ ꯃꯇꯥ ꯂꯥꯛꯄ ꯀꯥꯟꯗ ꯌꯥꯎꯔꯛꯄ ꯑꯗꯨꯃꯥꯏꯅ ꯃꯅꯤꯄꯨꯔꯁꯦ ꯍꯥꯟꯅꯩꯅ ꯂꯥꯛꯑꯦꯕ ꯏꯃꯥ ꯑꯗꯨꯒ 2019ꯗ ꯂꯥꯛꯄꯁꯤꯅ ꯏꯁꯥꯒꯤ ꯒꯥꯔꯤ ꯄꯨꯊꯣꯛ ꯂꯥꯛꯄꯅꯦꯕ ꯏꯁꯥꯒꯤ ꯒꯥꯔꯤ ꯄꯨꯊꯣꯛꯑꯒꯗꯤ ꯀꯣꯏꯕ ꯑꯃꯨꯛ ꯍꯦꯟꯅ ꯅꯨꯡꯉꯥꯏꯅꯦꯅ ꯑꯗꯨꯒꯁꯨ ꯑꯗꯨꯝ ꯑꯩꯅ ꯐꯦꯁꯕꯨꯛꯇ ꯈꯪꯅꯕ ꯏꯃꯥꯟꯅꯕꯁꯤꯡ ꯈꯪꯅ ꯆꯥꯟꯅꯕꯁꯦ ꯑꯗꯨꯝ ꯎꯅꯕ ꯆꯠꯄ ꯄꯨꯟꯕ ꯆꯠꯄꯁꯦ ꯌꯥꯝ ꯄꯥꯝꯖꯔꯛꯄ ꯍꯥꯏꯇꯥꯔꯦ ꯌꯥꯝ ꯅꯨꯡꯁꯤꯕ ꯍꯥꯏꯇꯥꯔꯦ ꯑꯗꯨ ꯆꯠꯈꯤꯕꯗꯒꯤ 2019 ꯌꯥꯎꯁꯪ ꯌꯥꯎꯔ ꯆꯠꯈ꯭ꯔꯦꯅ 2020ꯒꯤ ꯖꯅꯋꯥꯔꯤꯗ ꯈꯣꯡꯁꯦ ꯁꯣꯛꯄꯅꯦꯕ ꯑꯗꯨ ꯃꯇꯨꯡꯗ ꯈꯣꯡꯁꯦ ꯈꯔ ꯆꯠꯄ ꯉꯝꯃꯦ ꯐꯔꯦ ꯍꯥꯏꯕ ꯀꯥꯟꯗ ꯅꯝꯕꯣꯜꯗꯒꯤ ꯗꯗꯥ ꯑꯃ ꯈꯪꯅꯩꯕ ꯃꯥ ꯒꯥꯔꯤ ꯇꯧꯔ ꯂꯧꯕ ꯂꯥꯛꯀꯦ ꯍꯥꯏꯕꯗꯩ 2022ꯗ ꯑꯩꯅ ꯈꯣꯡ ꯌꯣꯠꯀꯦ ꯍꯥꯞꯄꯒ ꯑꯍꯥꯟꯕ ꯂꯥꯛꯄꯅꯦ ꯍꯥꯏꯇꯥꯔꯦ ꯁꯤꯒꯅ ꯄꯥꯜꯍꯧꯗꯦ ꯍꯧꯖꯤꯛ ꯄꯥꯟꯒꯦ ꯈꯟꯗ꯭ꯔꯦ ꯄꯥꯟꯒꯦ ꯈꯟꯗ꯭ꯔꯦ ꯍꯥꯏꯁꯦ ꯄꯨꯛꯆꯦꯜ ꯆꯥꯎꯕ ꯑꯃ ꯆꯪꯉꯤ ꯑꯗꯨꯒ ꯑꯩꯒꯤ ꯄꯨꯛꯅꯤꯡꯗꯁꯨ ꯑꯩꯅ ꯃꯥꯁꯦ ꯈꯜꯂꯤ ꯍꯥꯏꯕ ꯑꯃ ꯆꯪꯉꯤ ꯀꯣꯛꯁꯤꯗꯤ ꯄꯣꯛꯄꯗꯒꯤ ꯁꯣꯏꯅꯥꯏꯕ ꯅꯠꯇꯕꯅꯤꯅ ꯃꯤ ꯑꯃ ꯑꯣꯏꯕꯅꯤꯅ ꯑꯩꯒꯤꯗꯤ ꯏꯁꯥꯒꯤ ꯑꯄꯥꯝꯕ ꯑꯃ ꯍꯥꯏꯕ ꯂꯩꯀꯣ ꯅꯪꯒꯤ ꯆꯥ ꯂꯥꯏꯕꯗꯣ ꯂꯩꯍꯧꯗꯔꯦ ꯂꯩꯃꯥꯏꯗ ꯆꯨꯝꯃꯤ ꯆꯨꯝꯃꯤ ꯑꯩꯁꯨ ꯈꯜꯂꯦ ꯌꯥꯝ ꯈꯜꯂꯦ ꯃꯥ ꯃꯃꯥ ꯕꯕꯥ ꯑꯩꯈꯣꯏꯅꯁꯨ ꯍꯥꯏ ꯄꯥꯟꯅꯕ ꯇꯧꯒꯗꯕꯅꯤ ꯌꯨꯝ ꯄꯥꯜꯍꯧꯗ꯭ꯔꯗꯤ ꯅꯪ ꯀꯅꯥꯒ ꯂꯩꯍꯧꯒꯅꯤ ꯍꯥꯏꯕꯗꯣ ꯈꯪꯉꯦꯕ ꯆꯨꯝꯃꯦ ꯑꯗꯨꯗꯣ ꯑꯗꯨꯒ ꯑꯩ ꯍꯧꯖꯤꯛ ꯅꯍꯥ ꯑꯣꯏꯕꯒꯤꯅꯤꯀꯣ ꯑꯩꯅ ꯈꯣꯡ ꯌꯣꯠꯀꯦ ꯍꯥꯞꯄ ꯆꯠꯂꯤ ꯈꯣꯠꯂꯤꯁꯦ ꯑꯩꯅ ꯑꯍꯟ ꯑꯣꯏꯔꯒꯗꯤ ꯑꯩ ꯅꯥꯃꯅ ꯆꯣꯡꯉ ꯆꯠꯂꯤꯁꯤꯁꯨ ꯉꯝꯃꯣꯏꯀꯣ ꯑꯗꯨꯒ ꯈꯣꯡ ꯌꯣꯠꯀꯦ ꯍꯥꯞꯄꯒꯁꯨ ꯍꯟꯅꯨꯔꯗꯤ ꯆꯠꯄ ꯉꯝꯃꯣꯏ ꯈꯪꯉꯤꯕ ꯑꯗꯨ ꯃꯇꯝꯗꯨꯒ ꯑꯩꯒꯤ ꯀꯅꯥꯝꯇ ꯂꯩꯇ꯭ꯔꯒꯗꯤ ꯑꯩꯁꯦ ꯀꯔꯝꯕ ꯃꯑꯣꯡꯗ ꯐꯃꯨꯡꯗ ꯇꯥꯔꯒ ꯁꯤꯒꯅꯤ ꯑꯩꯁꯦ ꯈꯪꯉꯤꯕ ꯑꯗꯣ ꯑꯩꯅ ꯑꯗꯨꯒꯤ ꯑꯋꯥꯕꯗꯣ ꯈꯛꯇ ꯈꯟꯅꯔꯗꯤ ꯑꯩ ꯍꯧꯖꯤꯛꯀꯤ ꯅꯨꯡꯉꯥꯏꯕꯁꯦ ꯃꯁꯤ ꯂꯧꯕ ꯍꯩꯔꯔꯣꯏꯕ ꯑꯗꯨꯝ ꯐꯃꯨꯡꯗ ꯇꯥꯔ ꯑꯩꯁꯦ ꯅꯨꯡꯉꯥꯏꯕꯗꯣ ꯍꯟꯅꯨꯔꯀꯥꯟꯗ ꯑꯩꯁꯦ ꯀꯩꯗꯧꯅꯤ ꯑꯩ ꯑꯃꯨꯛꯇꯪ ꯂꯦꯞꯄꯤꯅꯕ ꯑꯃ ꯂꯩꯇ꯭ꯔꯗꯤ ꯌꯨꯝꯁꯦ ꯄꯥꯜꯍꯧꯗ꯭ꯔꯗꯤ ꯀꯩꯗꯧꯅꯤ ꯍꯥꯏꯅ ꯑꯗꯨꯃꯥꯏꯅ ꯈꯟꯅꯔꯗꯤ ꯑꯩ ꯁꯤ ꯊꯣꯛꯂꯛꯏꯒꯁꯦ ꯑꯣꯏꯔꯝꯃꯔꯣꯏꯕ ꯑꯗꯨꯅ ꯑꯗꯨꯗꯤ ꯃꯇꯝꯗꯣ ꯂꯥꯛꯑꯒ ꯊꯣꯛꯄ ꯌꯦꯡꯉꯒꯦ ꯍꯧꯖꯤꯛꯇꯤ ꯀꯜꯂꯤꯕꯅꯤꯅ ꯆꯠꯍꯧꯕ ꯇꯥꯏ ꯃꯌꯥꯝ ꯄꯨꯜꯍꯧꯕ ꯇꯥꯏ ꯑꯉꯝꯕ ꯃꯌꯥꯝꯒꯤ ꯁꯦꯕꯥ ꯇꯧꯍꯧꯕ ꯇꯥꯏ ꯑꯗꯨꯒ ꯑꯩꯒꯨꯝꯕ ꯁꯣꯏꯅꯥꯏꯔꯕ ꯏꯆꯤꯜ ꯏꯅꯥꯎ ꯂꯩꯕꯁꯤꯡꯗꯣ ꯃꯣꯏ ꯃꯌꯨꯝꯗ ꯆꯠꯂꯒ ꯎꯅꯕꯤꯕ ꯃꯣꯏ ꯋꯥꯈꯜ ꯊꯧꯒꯠꯄꯤꯕ ꯑꯩꯈꯣꯏꯁꯨ ꯍꯤꯡꯕ ꯇꯥꯏ ꯃꯄꯥꯟ ꯊꯣꯛꯂꯛꯄ ꯇꯥꯏ ꯑꯩ ꯑꯃ ꯊꯣꯛꯂꯛꯄ ꯀꯥꯟꯗ ꯃꯤꯅ ꯑꯁ ꯍꯥꯏꯅꯒꯅꯤꯀꯣ ꯈꯔ ꯑꯃꯅ ꯑꯣ ꯏꯆꯥꯁꯦ ꯌꯥꯝ ꯅꯨꯡꯁꯤꯌꯦꯅ ꯃꯤꯒꯤ ꯃꯤꯠꯌꯦꯡꯅꯤ ꯑꯗꯨꯅ ꯃꯤꯒꯤ ꯈꯜꯂꯒ ꯑꯩꯈꯣꯏ ꯑꯗꯨꯃꯥꯏꯅ ꯈꯟꯕ ꯌꯥꯗꯦ ꯑꯩꯈꯣꯏꯁꯨ ꯊꯣꯛꯂꯛꯄ ꯇꯥꯏ ꯍꯥꯏꯕꯗꯣ ꯑꯗꯨꯒꯨꯝꯕꯗꯨꯒꯤ ꯈꯜꯂꯒ ꯑꯩꯁꯦ ꯃꯃꯥꯡ ꯊꯥꯔ ꯆꯠꯄ ꯀꯅꯥꯒꯨꯝꯕ ꯄꯨꯛꯆꯦꯜ ꯆꯥꯎꯕꯤ ꯂꯩꯁꯥꯕꯤ ꯂꯩꯔꯝꯒꯅꯤ ꯁꯣꯏꯗꯅ ꯏꯆꯥꯒꯤ ꯃꯇꯦꯡ ꯍꯣꯏ ꯄꯥꯡꯒꯦ ꯑꯣꯏꯗꯕꯗꯤ ꯍꯥꯏꯔꯣꯏ ꯏꯃꯥ ꯈꯣꯏꯗ ꯑꯩꯉꯣꯟꯗꯁꯨ ꯍꯥꯏꯔꯛꯄ ꯌꯥꯎꯋꯦ ꯑꯗꯨꯃꯥꯏꯅ ꯃꯣꯏꯕꯨꯁꯨ ꯑꯩꯅ ꯌꯥꯝ ꯉꯛꯑꯦ ꯍꯥꯏꯗꯤ ꯍꯧꯖꯤꯛꯀꯤ ꯃꯇꯝꯗꯗꯤ ꯊꯕꯛ ꯏꯪꯈꯥꯡ ꯁꯨꯕ ꯑꯗꯨꯒ ꯃꯇꯤꯛ ꯃꯄꯥ ꯆꯥꯕ ꯂꯣꯏꯅꯃꯛꯅ ꯄꯥꯝꯃꯤ ꯋꯥꯗꯅꯕ ꯇꯨꯡꯒꯤꯀꯣ ꯁꯝꯅ ꯍꯥꯏꯔꯕꯗ ꯑꯩ ꯏꯆꯟ ꯑꯃ ꯂꯩꯔꯝꯃꯒꯁꯨ ꯃꯥꯁꯨ ꯑꯐꯕ ꯑꯩꯁꯨ ꯈꯟꯒꯅꯤꯕ ꯏꯆꯟꯗꯨꯒꯤꯗꯃꯛꯇꯅꯀꯣ ꯑꯗꯨꯃꯥꯏꯅ ꯊꯣꯛꯂꯛꯄꯁꯤꯡꯗꯨꯕꯨꯗꯤ ꯑꯩꯅ ꯏꯀꯥꯏ ꯈꯨꯝꯅꯖꯩ ꯑꯗꯨꯒ ꯅꯨꯄꯥ ꯑꯃꯗ ꯑꯗꯨꯃꯥꯏꯅ ꯍꯥꯏꯕꯤꯔꯛꯄ ꯍꯥꯏꯁꯦ ꯌꯥꯝ ꯆꯥꯎꯊꯣꯛꯆꯅꯤꯡꯉꯥꯏꯅ ꯈꯜꯂꯦ ꯁꯤ ꯐꯤꯕꯝꯁꯤꯒꯀꯣ ꯑꯗꯣ ꯑꯩꯅ ꯑꯗꯨꯃꯥꯏꯅ ꯈꯜꯂꯨꯗꯕ ꯍꯥꯏꯇꯥꯔꯦ ꯃꯃꯥ ꯑꯩꯅꯁꯨ ꯏꯁꯥꯒꯤ ꯄꯨꯛꯆꯦꯜꯗꯩ ꯄꯥꯝꯕ ꯑꯗꯨꯃꯥꯏꯅ ꯄꯨꯛꯅꯤꯡꯗ ꯐꯥꯎꯕ ꯊꯣꯛꯄꯗꯣ ꯑꯗꯨꯗꯨꯒ ꯄꯨꯟꯁꯤ ꯆꯨꯞꯄ ꯂꯩꯃꯤꯟꯅꯕꯗꯣ ꯑꯗꯨꯒ ꯑꯩꯅ ꯉꯁꯤ ꯃꯌꯥꯝꯒꯤ ꯄꯨꯜꯂꯛꯄ ꯁꯦꯕꯥ ꯇꯧꯕ ꯄꯥꯝꯕꯁꯦ ꯃꯥꯁꯨ ꯑꯗꯨ ꯚꯥꯞ ꯇꯥꯔꯒ ꯑꯗꯨꯃꯥꯏꯅ ꯄꯨꯟꯅ ꯚꯥꯞ ꯇꯥꯃꯤꯟꯅꯕ ꯑꯃ ꯆꯪꯕ ꯍꯥꯏꯇꯥꯔꯦ ꯑꯗꯨꯅ ꯑꯗꯨꯒꯨꯝꯕ ꯆꯥꯅꯔꯨꯗꯕ ꯑꯗꯨꯒ ꯏꯁꯣꯔꯅ ꯑꯗꯨꯝ ꯁꯤꯟꯕ ꯉꯥꯛꯇꯅꯤ ꯉꯁꯤꯗꯤꯀꯣ ꯃꯥꯅ ꯁꯤꯟꯕꯤꯕꯒꯤ ꯈꯣꯡ ꯁꯣꯛꯄꯗ ꯃꯌꯥꯝꯁꯦ ꯊꯦꯡꯅꯔꯤ ꯈꯣꯡ ꯑꯅꯤ ꯂꯩꯔꯝꯃꯒꯗꯤ ꯊꯦꯡꯅꯔꯝꯗꯕꯁꯨ ꯌꯥꯏꯕꯀꯣ ꯌꯨꯇ꯭ꯌꯨꯕꯁꯨ ꯇꯧꯔꯝꯗꯕ ꯌꯥꯏ ꯐꯦꯁꯕꯨꯛꯇꯁꯨ ꯚꯤꯗꯤꯑꯣ ꯍꯥꯞꯄꯝꯗꯕ ꯌꯥꯏ ꯑꯗꯨꯅ ꯁꯤꯗꯤ ꯃꯥꯒꯤ ꯉꯥꯛꯇꯅꯤ ꯃꯥ ꯅꯣꯏ ꯁꯣꯏꯅ ꯊꯝꯕ ꯑꯃꯗꯤ ꯂꯩꯔꯝꯒꯅꯤ ꯊꯣꯛꯄ ꯌꯦꯡꯉ ꯂꯣꯏꯔꯦ ꯍꯥꯏꯅ ꯑꯩꯅꯀꯣ ꯍꯧꯖꯤꯛꯇꯤ ꯏꯆꯥꯒꯤ ꯄꯨꯟꯁꯤꯗꯅꯦ ꯑꯗꯨꯃꯥꯏꯅ ꯈꯣꯡꯂꯣꯏ ꯑꯣꯏꯕ ꯆꯠꯃꯤꯟꯅꯕ ꯑꯃ ꯊꯦꯡꯅꯕ ꯑꯣꯏꯕ ꯑꯣꯏꯔꯣ ꯍꯣꯏ ꯄꯨꯛꯆꯦꯜ ꯆꯥꯎꯕꯤ ꯅꯨꯄꯤ ꯑꯃ ꯍꯣꯏ ꯍꯣꯏ ꯑꯁꯦꯡꯕꯅꯦ ꯑꯩ ꯍꯥꯏꯖꯔꯤꯁꯦꯀꯣ ꯍꯣꯏ ꯑꯗꯨ ꯃꯥꯁꯨ ꯊꯧꯅꯥ ꯂꯩꯅ ꯆꯣꯡꯊꯣꯔꯛꯀꯗꯣꯏꯅꯤ ꯑꯗꯨꯅ ꯑꯩ ꯑꯥꯗ ꯆꯠꯂꯗꯤꯀꯣ ꯌꯨꯝ ꯆꯠꯈ꯭ꯔꯗꯤ ꯃꯄꯥꯟꯗ ꯌꯥꯝ ꯊꯣꯛꯇꯦ ꯌꯨꯝꯗ ꯆꯪꯉ ꯂꯩ ꯈꯣꯡꯁꯨ ꯌꯥꯝ ꯎꯞꯇꯦ ꯌꯨꯝꯗ ꯄꯣꯠ ꯆꯩ ꯀꯩꯀꯥ ꯗꯨꯀꯥꯟ ꯆꯠꯀꯗꯕ ꯕꯖꯥꯔ ꯆꯠꯀꯗꯕ ꯑꯣꯏꯗꯤ ꯃꯃꯥ ꯕꯕꯥ ꯀꯥꯏꯗ ꯆꯠꯀꯗꯕ ꯑꯣꯏꯗꯤ ꯊꯕꯛ ꯊꯣꯛꯑꯒ ꯑꯩ ꯈꯣꯡ ꯎꯞꯄꯒ ꯒꯥꯔꯤ ꯊꯧꯗꯣꯛꯑ ꯆꯠꯀꯅꯤ ꯑꯗꯨꯗꯗꯤ ꯁꯨꯡꯗꯣꯛ ꯊꯣꯛꯇꯦ ꯑꯉꯥꯡꯁꯤꯡ ꯂꯩꯕꯗꯁꯨ ꯄꯥꯈꯣꯟ ꯁꯤꯒꯅꯤ ꯑꯗꯨꯝ ꯑꯩ ꯌꯨꯝꯗ ꯆꯪ ꯂꯩ ꯍꯥꯏꯇꯥꯔꯦ ꯑꯩꯁꯦ ꯑꯗꯨꯒ ꯀꯩꯅꯣꯝꯃ ꯑꯩꯅ ꯐꯪꯀꯥꯟꯗ ꯃꯅꯤꯄꯨꯔꯗ ꯈꯪꯗꯦ ꯃꯄꯥꯟꯗ ꯇꯥꯕ ꯃꯩꯇꯩꯒꯤ ꯑꯣꯏꯕ ꯈꯪꯗꯦ ꯀꯩꯅꯣꯝꯃ ꯄꯥꯎ ꯅꯨꯡꯉꯥꯏꯇꯕ ꯂꯩꯔꯒꯗꯤ ꯑꯗꯨꯒꯤ ꯃꯊꯛꯇ ꯑꯩ ꯅꯨꯡꯉꯥꯏꯇꯕ ꯐꯣꯡꯗꯣꯛꯄꯒꯨꯝꯕ ꯑꯗꯨꯒꯨꯝꯕ ꯚꯤꯗꯤꯑꯣ ꯁꯦꯝꯕ ꯐꯃꯨꯡꯗꯩ ꯑꯗꯨꯝ ꯊꯥꯒꯠꯂꯛꯄ ꯑꯗꯨꯒꯨꯝꯕꯇꯅꯦꯕ
ꯑꯗꯨꯒ ꯀꯣꯟꯅ ꯑꯩꯒꯤ ꯋꯥꯔꯤꯁꯦ ꯀꯃꯥꯏꯅ ꯁꯣꯛꯈꯤꯅꯣ ꯍꯥꯏꯕꯗꯣ ꯈꯪꯅꯤꯡꯉꯛꯄ ꯌꯥꯎꯕꯗꯣ ꯑꯗꯨꯒꯨꯝꯕ ꯑꯩꯅ ꯋꯥꯔꯤ ꯂꯤꯔꯛꯄꯗ ꯑꯅꯝꯕ ꯈꯪꯕꯤꯈꯤꯕ ꯑꯗꯨꯃꯥꯏꯅ ꯇꯧꯕꯅꯦꯕ ꯑꯗꯨꯅ ꯁꯤꯗ ꯂꯥꯛꯏꯁꯤꯗꯤꯀꯣ ꯑꯩ ꯊꯥ 4 ꯆꯪꯉꯕꯅꯤ ꯏꯃꯥ ꯊꯥ 3 ꯂꯥꯜꯂꯕꯅꯤ ꯅꯣꯡ ꯐꯥꯎ ꯂꯦꯞꯇꯦ ꯇꯨꯝꯕ ꯐꯥꯎ ꯈꯪꯗꯦ ꯁꯤꯗꯗꯤ ꯑꯩ ꯋꯥꯔꯨꯔꯒꯦꯅ ꯂꯥꯛꯑꯕꯅꯤ ꯃꯌꯥꯝꯁꯦ ꯎꯅꯔꯨꯔꯒꯦ ꯇꯨꯝꯕ ꯍꯧꯒꯠꯄꯒꯅꯤ ꯑꯩꯈꯣꯏ ꯂꯥꯛꯏꯗꯣ ꯍꯥꯏꯇꯥꯔꯦ ꯉꯔꯥꯡ ꯐꯪꯉꯦ ꯄꯣꯠꯁꯐꯝ ꯆꯠꯂꯦ ꯍꯧꯖꯤꯛ ꯑꯃꯨꯛ ꯆꯠꯈꯠꯂꯒ ꯕꯥꯃꯣꯟ ꯂꯩꯀꯥꯏꯗ ꯏꯃꯥ ꯑꯃꯅ ꯌꯥꯝ ꯂꯨꯅ ꯇꯧꯋꯦ ꯑꯩꯉꯣꯟꯗ ꯑꯩꯅ ꯔꯨꯝ ꯂꯧꯔ ꯂꯩꯗ ꯆꯦꯡ ꯆꯥꯛ ꯇꯤꯀꯦꯠ ꯌꯥꯝꯇ ꯋꯥꯠꯍꯟꯗꯦ ꯃꯥꯅ ꯃꯥꯏꯗ ꯆꯥꯛ ꯆꯥꯎꯅꯤ ꯑꯗꯨꯒ ꯉꯔꯥꯡ ꯕꯣꯝꯗ ꯂꯩꯈꯤꯗꯕ ꯍꯧꯖꯤꯛꯀꯤ ꯏꯆꯟ ꯍꯥꯏꯒꯦꯔꯥ ꯏꯆꯦ ꯍꯥꯏꯒꯦꯔꯥ ꯃꯥꯏ ꯃꯆꯥꯅꯨꯄꯤ ꯑꯃ ꯔꯥꯁꯇ ꯂꯩ ꯍꯥꯏꯕ ꯑꯗꯨꯁꯨ ꯎꯅꯕꯤꯔꯝꯒꯦ ꯈꯟꯕ ꯍꯥꯏꯗꯤ ꯑꯋꯥꯕ ꯇꯥꯕꯗꯁꯦ ꯉꯥꯏꯍꯥꯛꯇꯪꯗꯁꯨ ꯐꯝꯃꯒ ꯑꯋꯥꯕꯗ ꯁꯔꯨꯛ ꯌꯥꯃꯤꯟꯅꯒꯦꯅ ꯈꯟꯕ ꯂꯩꯈꯤꯗꯕ ꯏꯅꯥꯎꯁꯤꯡꯒꯤ ꯃꯃꯥ ꯑꯩꯈꯣꯏꯅ ꯉꯁꯤ ꯌꯥꯝꯅ ꯅꯨꯡꯁꯤꯕ ꯃꯆꯥꯅꯨꯄꯥ ꯑꯃ ꯂꯩꯈꯤꯗ꯭ꯔꯁꯨ ꯑꯁꯥꯝꯗꯒꯤ ꯑꯃ ꯐꯪꯉꯦ ꯈꯜꯍꯟꯕ ꯃꯣꯏꯒ ꯑꯋꯥ ꯅꯨꯡꯉꯥꯏ ꯆꯥꯃꯤꯟꯅꯕ ꯉꯥꯏꯍꯥꯛ ꯄꯨꯜꯂꯨꯕ ꯁꯤꯁꯤꯡꯁꯦ ꯅꯨꯡꯁꯤꯕ ꯃꯦꯃꯣꯔꯤꯁꯤꯡꯁꯦ ꯄꯨꯔ ꯆꯠꯈꯤꯗꯣꯏꯅꯦ ꯍꯥꯏꯇꯥꯔꯦ ꯑꯃꯨꯛꯀ ꯑꯗꯨꯒ ꯂꯥꯛꯀꯅꯤ ꯑꯃꯨꯛꯀ ꯄꯨꯟꯒꯅꯤ ꯍꯌꯦꯡꯉꯩꯗ ꯂꯣꯏ ꯄꯨꯟꯅ ꯅꯨꯡꯁꯤꯅꯅ ꯂꯩꯕ ꯑꯃꯨꯛ ꯆꯠꯈ꯭ꯔꯁꯨ ꯑꯃꯨꯛ ꯂꯥꯛꯄꯤꯌꯨ ꯂꯥꯛꯇꯣꯏꯅꯤ ꯂꯥꯛꯇꯣꯏꯅꯤ ꯂꯥꯛꯄꯤꯌꯨ ꯑꯗꯨꯝ ꯑꯩꯈꯣꯏꯁꯨ ꯇꯦꯛꯇ ꯀꯥꯏꯗꯅ ꯂꯩꯔꯝꯒꯦ ꯏꯆꯥꯁꯨ ꯇꯦꯛꯇ ꯀꯥꯏꯗꯅ ꯂꯥꯛꯎ ꯑꯩꯈꯣꯏ ꯎꯅꯃꯤꯟꯅꯁꯤ ꯄꯨꯟꯃꯤꯟꯅꯁꯤ ꯇꯦꯛꯇ ꯀꯥꯏꯗ ꯂꯩꯗꯣꯏꯅꯦ ꯃꯅꯤꯄꯨꯔꯤ ꯏꯃꯥ ꯏꯕꯦꯜꯒꯗꯤ ꯌꯥꯝ ꯑꯋꯥꯕ ꯈꯟꯕꯅꯦ ꯅꯨꯡꯉꯥꯏꯕ ꯋꯥꯔꯤ ꯄꯨꯟꯅ ꯁꯥꯃꯤꯟꯅꯁꯤ ꯐꯝꯃꯒ ꯍꯣꯏ ꯃꯃꯥꯒꯤꯗꯤ ꯌꯨꯝꯗ ꯀꯅꯥ ꯀꯅꯥ ꯂꯩ ꯑꯩ ꯏꯆꯥ ꯅꯤꯉꯣꯜꯅꯦ ꯏꯌꯥ ꯅꯨꯄꯥꯅꯦ ꯏꯁꯨ 2ꯅꯦ ꯏꯆꯥ ꯅꯨꯄꯥꯅꯦ ꯑꯩꯅꯦ ꯁꯤ ꯂꯩ ꯑꯠꯆꯥ ꯑꯠꯆꯥ ꯌꯨꯝꯗꯤ ꯁ꯭ꯋꯥꯏ ꯃꯅꯥꯛꯇ ꯉꯥꯛꯇꯅꯤꯀꯣ ꯁꯤꯗ ꯌꯥꯝ ꯅꯛꯅ ꯂꯩ ꯁꯤꯗꯗꯤ ꯂꯥꯛꯑꯒ ꯌꯥꯝ ꯐꯝꯈ꯭ꯔꯦ ꯍꯥꯏꯔꯦ ꯀ꯭ꯋꯥꯒ ꯆꯥꯕ ꯋꯥꯔꯤ ꯀꯔꯤ ꯌꯥꯝ ꯂꯥꯛꯈ꯭ꯔꯦ ꯑꯩꯅ 이붕어는 ꯁꯨꯝ ꯉꯥꯡꯕ ꯁꯛꯄ ꯂꯩꯗꯅ ꯐꯦꯁꯕꯨꯛꯇꯒ ꯊꯥꯒꯠꯂꯒ ꯃꯌꯥꯝꯒꯤ ꯀꯩꯅꯣ ꯇꯧꯕ ꯀꯃꯦꯟ ꯄꯤꯗꯅ ꯅꯨꯡꯉꯥꯏꯕꯕꯨ ꯑꯣꯏꯔꯣ ꯑꯋꯥꯕꯕꯨ ꯑꯣꯏꯔꯣ ꯍꯦꯛ ꯄꯤꯕꯗꯣ ꯑꯗ ꯁꯨꯝ ꯑꯩꯅ ꯌꯦꯡꯕꯗ ꯃꯥꯅꯤ ꯅꯪꯅ ꯍꯦꯛ ꯌꯦꯡꯕ ꯐꯦꯁꯕꯨꯛꯀꯤ ꯅꯤꯄꯥꯗꯣ ꯂꯥꯛꯑꯣ ꯅꯪꯅ ꯌꯨꯇꯨꯕꯇꯒ ꯌꯥꯝ ꯐꯥꯛ ꯌꯦꯡꯕꯗꯣ ꯂꯥꯛꯑꯣꯔꯦ ꯂꯥꯛꯑꯣꯌꯦ ꯑꯩ ꯚꯤꯗꯤꯑꯣꯁꯦ ꯌꯥꯝ ꯇꯣꯏꯅ ꯌꯦꯡꯉꯤꯁꯦ ꯀꯅꯥ ꯀꯅꯥꯅꯣ ꯌꯦꯡꯕꯤꯔꯦ ꯁꯤꯅꯦ ꯈꯪꯅꯤꯡꯉꯤꯁꯦ ꯍꯧꯖꯤꯛ ꯈꯪꯒꯅꯤ ꯑꯩ ꯚꯤꯗꯤꯑꯣꯁꯦ ꯀꯅꯥ ꯀꯅꯥꯅꯣ ꯌꯦꯡꯕꯤꯔꯦ ꯑꯩ ꯃꯁꯛ ꯈꯪꯉꯤꯁꯦ ꯀꯅꯥ ꯀꯅꯥꯅꯣ ꯁꯤꯅꯦ ꯃꯌꯥꯝ ꯍꯧꯅꯕꯗꯒꯤ ꯂꯥꯛꯄꯁꯦ ꯌꯥꯎꯔꯝꯗꯣꯏꯅꯤ ꯈꯪꯗ꯭ꯔꯁꯨ ꯑꯩꯗꯤ ꯌꯥꯝ ꯌꯦꯡꯉꯦ ꯑꯩꯗꯤ ꯑꯗꯨ ꯌꯥꯝ ꯌꯦꯡꯉꯦ 이붕어 ꯇꯧꯕ ꯅꯁꯥꯒꯤꯕꯨꯗꯤ ꯐꯈ꯭ꯔꯗꯨꯗ ꯅꯪꯒꯤ ꯀꯩꯅꯣ ꯇꯧꯕꯁꯦ ꯁꯨꯝ ꯄꯨꯟꯁꯤ ꯋꯥꯔꯤꯗꯣ ꯅꯨꯡꯉꯥꯏꯇꯗꯅ ꯇꯧꯋꯦꯕ ꯗꯥꯟꯁ ꯇꯧꯕ ꯌꯦꯡꯉꯝꯕꯁꯤꯅꯗꯤ ꯈꯔꯗꯤ ꯌꯦꯡꯉꯝꯃꯤꯅꯦ ꯌꯥꯝ ꯄꯥꯝꯕ ꯍꯥꯏꯇꯥꯔꯦꯅꯦ ꯖꯒꯣꯏ ꯁꯥꯕ ꯂꯥꯡꯕꯁꯤ ꯌꯥꯝ ꯄꯥꯝꯖꯩꯕ ꯍꯥꯟꯅꯗꯩꯅ ꯁꯝꯅ ꯍꯥꯏꯔꯕꯗ ꯑꯩꯈꯣꯏ ꯑꯁꯣꯝꯗꯗꯤ ꯍꯥꯏꯗꯤ ꯃꯌꯥꯡ ꯃꯔꯛꯇꯁꯨ ꯂꯩꯕꯅꯤꯅꯀꯣ ꯂꯨꯍꯣꯡꯕꯒ ꯊꯣꯛꯄꯁꯦ ꯑꯩꯈꯣꯏꯗꯤ ꯅꯨꯄꯤ ꯂꯧ ꯆꯠꯄꯒꯁꯦ ꯅꯨꯄꯤ ꯂꯧꯕ ꯁꯨꯝ ꯆꯪꯉꯝꯗꯥꯏꯁꯦ ꯕꯣꯝ ꯊꯥꯔ ꯑꯩꯈꯣꯏ ꯖꯒꯣꯏ ꯁꯥꯔ ꯆꯪꯗꯣꯏꯅꯦꯕ ꯅꯨꯄꯤ ꯄꯨꯔ ꯆꯠꯄꯗ ꯖꯒꯣꯏ ꯁꯥꯔ ꯊꯣꯛꯇꯣꯏꯅꯦꯕ ꯗꯥꯟꯁ ꯀꯩꯀꯥ ꯇꯧꯕ ꯂꯥꯡꯕꯁꯦ ꯌꯥꯝ ꯄꯥꯝꯖꯔꯛꯄ ꯍꯥꯏꯇꯥꯔꯦ ꯑꯩꯅ ꯑꯗꯨꯅ ꯈꯣꯡꯁꯦ ꯌꯥꯎꯗ꯭ꯔꯁꯨ ꯁꯥꯅꯤꯡꯕꯅꯤꯅ ꯈꯤꯇꯪ ꯁꯥꯔꯒ ꯄꯨꯊꯣꯛꯑꯒꯗꯤ ꯑꯇꯣꯞꯄꯗꯁꯨ ꯊꯧꯅꯥ ꯑꯣꯏꯒꯅꯤꯀꯣ ꯍꯥꯏꯅ ꯃꯥꯅ ꯋꯥꯈꯜ ꯀꯌꯥꯝ ꯅꯨꯡꯉꯥꯏꯅ ꯂꯩꯕ ꯑꯗꯨꯒ ꯑꯩꯈꯣꯏꯅ ꯇꯧꯔꯤꯁꯦ ꯀꯩꯅꯣ ꯍꯥꯏꯕ ꯋꯥꯗꯕ ꯀꯅꯥꯁꯨ ꯂꯩꯇꯕ ꯅꯠꯇꯦ ꯑꯗꯣ 이붕어ꯗꯗꯤ ꯑꯋꯥꯕ ꯁꯔꯨꯛꯁꯦ ꯁꯨꯕ ꯍꯦꯛ ꯎꯗꯦ ꯑꯩꯅ ꯎꯈꯤꯕ ꯀꯥꯟꯗ ꯁꯨꯛꯊꯔꯒ ꯎꯕꯁꯦ ꯁꯨꯛꯎ ꯎꯗꯦ ꯑꯩꯈꯣꯏꯗꯅ ꯅꯨꯡꯉꯥꯏꯖꯗꯕꯩ ꯋꯥꯅꯤ ꯍꯧꯖꯤꯛꯅ ꯍꯥꯏꯗꯤ ꯑꯩꯅꯁꯨ ꯋꯥꯈꯜꯗ ꯅꯨꯡꯉꯥꯏꯊꯣꯛꯅ ꯂꯩꯕꯀꯣ ꯑꯗꯨꯒ ꯑꯩꯉꯣꯟꯗ ꯈꯤꯇꯪ ꯅꯨꯡꯉꯥꯏꯇꯕ ꯂꯩꯕꯁꯦ ꯍꯧꯖꯤꯛꯁꯦ ꯀꯅꯥꯒꯨꯝꯕꯗ ꯋꯥꯍꯩ ꯋꯥꯇꯥ ꯈꯤꯇꯪ ꯅꯨꯡꯉꯥꯏꯇꯕ ꯂꯩꯔꯦ ꯑꯩꯉꯣꯟꯗ ꯋꯥꯈꯜ ꯅꯨꯡꯉꯥꯏꯍꯧꯗ꯭ꯔꯕ ꯑꯗꯨꯗꯤ ꯅꯨꯡꯗꯥꯡ ꯇꯨꯝꯕ ꯌꯥꯗꯦꯕ ꯑꯁꯤ ꯍꯥꯟꯅ ꯇꯧꯔꯝꯗꯦꯕ ꯍꯥꯏꯗꯤ ꯑꯩ ꯄꯨꯔꯥ ꯃꯤꯁꯦ ꯃꯑꯣꯡ ꯑꯣꯟꯈ꯭ꯔꯦ ꯍꯥꯏꯇꯥꯔꯦ ꯊꯣꯠ ꯅꯧꯅ ꯌꯥꯝ ꯅꯨꯡꯁꯤꯕ ꯄꯥꯝꯕ ꯃꯌꯥꯝꯒ ꯄꯨꯟꯕ ꯑꯇꯣꯞꯄ ꯃꯑꯣꯡ ꯑꯣꯟꯈ꯭ꯔꯦ ꯍꯥꯏꯇꯥꯔꯦ ꯍꯥꯟꯅꯒ ꯃꯥꯟꯗꯦ ꯑꯗꯨꯅ ꯑꯗꯨꯃꯥꯏꯅ ꯇꯧꯕꯁꯦ ꯋꯥꯈꯜ ꯅꯨꯡꯉꯥꯏꯇꯗꯤ ꯏꯁꯥꯅ ꯈꯪꯉꯦ ꯇꯨꯝꯕ ꯌꯥꯗ꯭ꯔꯤꯁꯦ ꯑꯗꯨꯅꯅꯦ ꯃꯤꯌꯥꯝꯒ ꯃꯥꯟꯅꯗꯗꯅ ꯇꯧꯔꯤꯕꯔꯥ ꯍꯥꯏꯕꯒꯤ ꯋꯥꯈꯜꯒꯁꯨ ꯈꯜꯂꯝꯅꯤꯗꯣ ꯋꯥꯈꯜꯁꯤꯗ ꯆꯤꯡꯁꯤꯜꯂꯒ ꯑꯗꯨꯅꯦ ꯑꯩꯈꯣꯏꯒꯤ ꯃꯩꯇꯩꯗꯗꯤ ꯂꯩꯁꯨ ꯂꯩꯇꯦꯀꯣ ꯈꯣꯡꯅꯥꯝ ꯁꯨꯃꯥꯏꯅ ꯑꯩꯅ ꯇꯧꯔꯤ ꯁꯨꯃꯥꯏꯅ ꯌꯨꯇ꯭ꯌꯨꯕ ꯇꯧꯕ ꯚꯤꯗꯤꯑꯣ ꯊꯥꯒꯠꯄ ꯈꯣꯡꯅꯥꯝ ꯌꯣꯠꯀꯤ ꯍꯥꯞꯄꯒꯀꯣ ꯏꯁꯨ ꯏꯀꯥꯏꯅꯩ ꯊꯣꯛꯅꯗꯦ ꯊꯣꯛꯑꯝꯃꯔꯣꯏ ꯍꯥꯏꯇꯥꯔꯦ ꯑꯇꯣꯞꯄ ꯑꯣꯏꯗꯤ ꯂꯣꯠꯁꯤꯜꯂꯒ ꯊꯝꯒꯅꯤ ꯈꯣꯡꯒ꯭ꯔꯥꯎ ꯑꯁꯥꯡꯕꯕꯨ ꯁꯦꯠꯄꯣ ꯑꯗꯨꯕꯨ ꯇꯧꯕꯣ ꯊꯣꯛꯄꯗꯣ ꯑꯗꯨꯁꯤꯡꯗꯣ ꯇꯧꯍꯟꯅꯤꯡꯗꯦ ꯑꯁꯦꯡꯕꯗꯣ ꯑꯗꯨꯝ ꯊꯣꯛꯆꯔꯛꯄ ꯏꯀꯥꯏꯗꯕꯤꯗꯀꯣ ꯋꯥꯈꯜ ꯅꯨꯡꯉꯥꯏꯅ ꯍꯤꯡꯕ ꯀꯔꯤꯒꯤꯅꯣ ꯑꯩ ꯈꯣꯡ ꯇꯠꯈꯤꯕ ꯀꯥꯟꯗ ꯑꯩꯅ ꯌꯨꯇ꯭ꯌꯨꯕꯇ ꯊꯤꯕꯁꯦ ꯈꯣꯡꯅꯥꯝ ꯌꯥꯎꯗ꯭ꯔꯦ ꯀꯃꯥꯏꯅ ꯇꯝꯃꯛꯀꯅꯤ ꯀꯃꯥꯏꯅ ꯆꯠꯀꯅꯤ ꯑꯗꯨꯒꯤ ꯃꯔꯝꯗ ꯌꯥꯝ ꯋꯥꯠꯂꯦꯕ ꯑꯩꯈꯣꯏ ꯏꯟꯗꯤꯌꯥꯁꯦ ꯐꯪꯕꯁꯦ ꯐꯣꯔꯦꯟꯒꯤꯅ ꯍꯦꯜꯂꯦꯕ ꯃꯣꯏ ꯐꯣꯔꯦꯟꯒꯤꯈꯩꯗꯣ ꯌꯦꯡꯕꯗ ꯑꯩꯉꯣꯟꯗ ꯊꯧꯅꯥ ꯑꯣꯏꯖꯩꯅꯦꯕ ꯑꯗꯨ ꯃꯇꯨꯡꯗ ꯑꯩꯁꯨ ꯍꯣꯠꯅꯔꯛꯏꯅꯦꯕ ꯑꯗꯨꯅ ꯁꯤꯒꯨꯝꯕꯁꯦ ꯑꯃ ꯆꯪꯉꯦꯕ ꯑꯗꯨꯅ ꯁꯝꯅ ꯍꯥꯏꯔꯕꯗ ꯈꯣꯡ ꯈꯨꯠ ꯁꯣꯛꯄ ꯇꯥꯔꯗꯤ ꯏꯆꯤꯟ ꯏꯅꯥꯎ ꯌꯥꯝ ꯄꯨꯊꯤ ꯏꯅꯥꯎ ꯂꯩꯗꯨꯗꯤꯅ
마주 콩떡 그런 누가이 레버니나 마운드 한가 로이래 가리 그마이 떡도노 아두금모도 얌 까나 오피닝이 하이다 콩굿 소에 콜로 할 콩로 까이 합도는 과티 포라 까이다 레이까니 까르마드나 파니 아두싱도 아이나 로이 강나 자나버 레버니고 까나보도 피닝 바 하이다 아이나 강모보도 아두기 라인 ꯍꯣꯏ ꯍꯣꯏ 아두디 비디오 로실레시고 아빠이 뭐 이사나시고 ꯍꯣꯏ ꯍꯣꯏ sini मैम ngasi aina nambol ki sok talak na imai se मैम ma khangna re imai bel sing ko aduga nuksi nuksi wari sana re makoi na time da bor pire aduga aisu makoi gi dam na wish ta jari imai koi ana yawi da ba nungai le bi ba khan sonda da ba ko acha mai na haira ga yong chakhini mathang lak pudong thengna ba samai ta no mafam pham khuding dai na nuksi nuksi ba ichina imai ben thengna ba yam nungai adu nambol isok ta samai la ga मैम ma khangna phang ba ngasi yam harawe ai ta re समाज तो मेमोरी मैम पूछिला चंगनी अदुगा इसागी वीडियो जो तुम इसानी येंगा वखन नुंगाई जदो नि हाय तारे कोना आइदि यूट्यूब ओला काना मी की वीडियो को येंगे बा इसागी हाक की वसिंग नि येंगो वखन नुंगाई ना बा ꯍꯣꯏ नाग लेगा चलनी इमा सिंग को नाग वाई सनाने अदुगा मतुंग न मखा ताबो दम बिया हाप चला के